ꯑꯣꯖꯥ, ꯑꯩꯈꯣꯏ ꯃꯅꯤꯄꯨꯔ ꯑꯃꯁꯨꯡ ꯌꯨꯅꯤꯌꯟ ꯂꯩꯉꯥꯛꯇꯤ ꯀꯨꯀꯤ ꯉꯥꯛꯅꯕ ꯑꯣꯏꯔꯝꯂꯦ꯫ ꯂꯥꯟ ꯑꯁꯤ ꯃꯩꯇꯩ ꯑꯃꯗꯤ ꯅꯥꯒꯥꯅ ꯍꯧꯕ ꯅꯠꯇꯦ, ꯃꯤꯍꯥꯠꯄ ꯄꯨꯊꯣꯛꯇ꯭ꯔꯤ ꯐꯥꯎꯕ ꯕ꯭ꯂꯣꯀꯦꯠ ꯆꯠꯊꯈꯤꯒꯅꯤ ꯍꯥꯏꯕꯒꯤ ꯍꯟꯗꯛꯇ ꯆꯤꯡ ꯑꯃꯁꯨꯡ ꯇꯝꯒꯤ ꯃꯤꯑꯣꯏꯁꯤꯡꯅ ꯄꯨꯟꯁꯤꯟꯗꯨꯅ ꯁꯦꯝꯈꯤꯕ ꯅꯦꯇꯤꯚ ꯄꯤꯄꯜꯁ ꯀꯃꯤꯇꯤ ꯃꯅꯤꯄꯨꯔꯒꯤ ꯀꯟꯚꯦꯅꯔ ꯑꯁꯥꯡ ꯀꯁꯥꯔꯅ ꯐꯣꯡꯗꯣꯛꯈꯤꯕꯅꯤ꯫ ꯑꯣꯖꯥ, ꯃꯅꯤꯄꯨꯔ ꯑꯃꯁꯨꯡ ꯌꯨꯅꯤꯌꯟ ꯂꯩꯉꯥꯛꯇꯤ ꯀꯨꯀꯤ ꯉꯥꯛꯅꯕ ꯑꯣꯏꯔꯝꯂꯦ ꯍꯥꯏꯕ ꯋꯥꯐꯝꯁꯤ ꯑꯣꯖꯥ ꯀꯃꯥꯏꯅ ꯊꯝꯕꯤꯅꯤ? ꯑꯩ ꯉꯔꯥꯡꯁꯨ ꯃꯥꯅ ꯍꯥꯏꯕꯗꯨ ꯇꯥꯖꯔꯦ꯫ ꯑꯗꯩ ꯉꯁꯤꯁꯨ ꯑꯩꯈꯣꯏꯒꯤ ꯍꯨꯌꯦꯟ ꯂꯝꯕꯥꯎꯗ ꯐꯖꯅ ꯑꯩꯒꯤ ꯏꯆꯥ ꯏꯕꯦꯝꯃ ꯑꯩꯈꯣꯏ ꯅꯨꯃꯤꯠꯇꯥꯅ ꯐꯖꯅ ꯃꯥꯅ ꯏꯔꯒ ꯐꯖꯅ ꯄꯨꯊꯣꯔꯛꯑꯦ꯫ ꯑꯁꯥꯔ ꯀꯁꯥꯔꯒꯤ ꯑꯩꯈꯣꯏꯒꯤ ꯐꯣꯇꯣ ꯍꯥꯞꯄꯦ꯫ ꯑꯗꯣ ꯑꯁꯥꯔ ꯀꯁꯥꯔꯗꯣ ꯌꯥꯝꯅꯕꯨ ꯃꯇꯨꯡ ꯂꯩꯅꯦ꯫ ꯃꯇꯨꯡ ꯂꯩꯁꯦ ꯑꯁꯦꯡꯕ ꯑꯆꯨꯝꯕꯅ ꯉꯧꯔꯒ ꯉꯧꯕ, ꯕ꯭ꯂꯦꯛ ꯑꯦꯟ ꯋꯥꯏꯠꯇꯣ ꯍꯥꯏꯌꯦꯕ꯫ ꯃꯥ ꯄꯤꯄꯜꯗ ꯃꯌꯥꯝ ꯃꯥꯡ, ꯚꯥꯔꯠ ꯂꯩꯉꯥꯛꯀꯤ ꯃꯃꯥꯡꯗ, ꯄ꯭ꯔꯥꯏꯝ ꯃꯤꯅꯤꯁꯇꯔ ꯃꯃꯥꯡꯗ ꯍꯥꯏꯔꯛꯏꯅꯤꯗꯅ꯫ ꯃꯥꯅ ꯚꯥꯔꯠ ꯂꯩꯉꯥꯛ ꯑꯃꯁꯨꯡ ꯑꯩꯈꯣꯏ ꯃꯅꯤꯄꯨꯔ ꯂꯩꯉꯥꯛꯀꯤꯗꯤ ꯃꯅꯤꯄꯨꯔꯒꯤ ꯑꯣꯏꯔꯤꯕ ꯑꯩꯈꯣꯏꯒꯤ ꯏꯟꯗꯤꯖꯤꯅꯁ ꯄꯤꯄꯜ ꯃꯌꯥꯝ ꯄꯨꯝꯅꯃꯛꯁꯦ ꯉꯥꯛꯄꯤ ꯁꯦꯟꯕꯤꯅꯕ ꯑꯣꯏꯔꯝꯗ꯭ꯔꯦ꯫ ꯆꯨꯝꯅ ꯑꯩꯈꯣꯏꯒꯤ ꯃꯌꯥꯝꯅ ꯏꯂꯤꯒꯦꯜ ꯏꯃꯤꯒꯦꯜꯅꯦ ꯍꯥꯏꯅꯔꯤꯕ ꯑꯩꯈꯣꯏꯒꯤ ꯀꯨꯀꯤꯁꯦ ꯃꯁꯤꯒꯤ ꯉꯥꯛꯅꯕꯒꯤꯗꯃꯛꯇ ꯂꯩꯔꯝꯃꯦꯅ ꯃꯥ ꯍꯥꯏꯔꯤꯅꯤ꯫ ꯐꯩ, ꯐꯩ, ꯃꯥꯗꯤ ꯄꯕ꯭ꯂꯤꯛ ꯗꯣꯃꯦꯟ ꯄꯥꯛ ꯊꯣꯛꯂꯒ ꯍꯥꯏꯔꯤꯗꯣ꯫ ꯑꯗꯣ ꯃꯥꯅ ꯍꯥꯏꯔꯤꯁꯦ, ꯃꯥꯅ ꯍꯥꯏꯁꯦ ꯃꯥꯒꯤ ꯈꯨꯗꯝ ꯆꯥꯡꯗꯝ ꯃꯌꯥꯝ ꯄꯨꯝꯅꯃꯛ ꯃꯉꯣꯟꯗ ꯂꯣꯏ ꯊꯠꯂꯅ ꯂꯩꯔꯝꯕꯅꯦꯕ꯫ ꯂꯩꯔꯝꯕꯗꯨꯅ ꯃꯥꯅ ꯍꯥꯏꯕ ꯌꯥꯔꯦꯅ ꯃꯥꯅ ꯍꯥꯏꯔꯛꯏꯅꯦꯕ꯫ ꯑꯗꯨꯅ ꯑꯁꯥ ꯀꯁꯥ ꯑꯩ ꯅꯌꯥꯝꯕꯅ ꯁꯦ ꯊꯥꯅ ꯈꯨꯠꯁꯣꯏ, ꯅꯪꯅ ꯈꯨꯠꯁꯣꯏꯀꯣ, ꯈꯪꯕ ꯃꯤꯅꯦ꯫ ꯑꯩꯁꯨ ꯏꯅꯥꯎꯕꯨ ꯃꯁꯛ ꯈꯪꯉꯤꯀꯣ꯫ ꯏꯔꯩꯕꯥꯛ ꯅꯤꯡꯕꯗ ꯃꯌꯥꯝ ꯌꯥꯎꯏ, ꯆꯤꯡ ꯄꯥꯠ ꯇꯨꯔꯦꯟ ꯌꯥꯎꯏ, ꯎꯃꯪ ꯋꯥꯃꯪ ꯌꯥꯎꯏ, ꯁꯥ ꯎꯆꯦꯛ ꯌꯥꯎꯏ꯫ ꯑꯩ ꯍꯥꯏꯗꯤ ꯈꯪꯉꯤꯅꯤꯀꯣ꯫ ꯑꯗꯨꯅꯅꯦ, ꯐꯖꯅ ꯅꯪꯅ ꯄꯕ꯭ꯂꯤꯛ ꯗꯣꯃꯦꯟꯗ ꯊꯣꯛꯂꯛꯑꯀꯥꯟꯗ ꯃꯌꯥꯝꯗ ꯍꯥꯏꯔꯛꯏꯗꯣ, ꯑꯗꯣ ꯑꯩ ꯊꯥꯒꯠꯂꯦ꯫ ꯑꯁꯦꯡꯕ ꯍꯥꯏꯕꯗꯤ ꯑꯩꯈꯣꯏ ꯊꯥꯒꯠꯂꯦꯕ꯫ ꯑꯗꯨꯅ ꯅꯍꯥꯟ ꯑꯩꯈꯣꯏꯒꯤ, ꯑꯩꯅ ꯑꯃꯨꯛ ꯍꯟꯖꯤꯟꯖꯔꯛꯑꯦ꯫ ꯃꯥꯅ ꯑꯁꯥ ꯀꯁꯥꯅ ꯍꯥꯏꯔꯤꯗꯣ, ꯀꯨꯀꯤ ꯑꯃꯁꯨꯡ ꯀꯨꯀꯤꯁꯤ ꯉꯥꯛꯅꯕꯒꯤꯗꯃꯛꯇ ꯏꯟꯗꯤꯌꯥ ꯒꯣꯔꯃꯦꯟ ꯂꯩꯔꯝꯃꯦ, ꯃꯅꯤꯄꯨꯔ ꯒꯣꯔꯃꯦꯟ ꯂꯩꯔꯝꯃꯦ, ꯑꯇꯩꯗꯤ, ꯑꯇꯩ ꯀꯝꯃꯨꯅꯤꯇꯤ ꯃꯌꯥꯝ, ꯏꯟꯗꯤꯖꯤꯅꯁ ꯄꯤꯄꯜꯗꯤ ꯌꯥꯎꯗ꯭ꯔꯦ ꯍꯥꯏꯕꯁꯤꯅꯤ꯫ ꯍꯧꯖꯤꯛ ꯃꯅꯤꯄꯨꯔ ꯊꯨꯒꯥꯏꯅꯕ ꯍꯣꯠꯅꯔꯤꯕ ꯑꯐꯣꯡꯕ ꯌꯦꯛꯅꯕ ꯀꯅꯥꯅꯣ ꯍꯥꯏꯕꯁꯦ ꯈꯪꯅ ꯈꯪꯅ ꯆꯍꯤ 3 ꯍꯦꯜꯂ ꯐꯥꯎꯕ ꯂꯣꯏꯁꯤꯟꯕ ꯉꯝꯗꯅ ꯀꯥꯎ ꯊꯥꯔꯣ ꯊꯥꯕ ꯊꯝꯃꯤꯁꯦ, ꯆꯔꯥꯡꯅꯕ ꯃꯅꯤꯄꯨꯔ ꯂꯩꯈꯥ ꯇꯔꯨꯛ ꯃꯤꯍꯥꯠꯅ ꯄꯨꯟꯅꯤꯡꯕ ꯑꯣꯏꯔꯨꯁꯦ ꯃꯁꯤꯅꯅꯤ ꯍꯥꯏꯕꯗꯣ ꯃꯥꯅ ꯑꯗꯨꯅ ꯍꯥꯏꯔꯛꯄꯅꯦꯕ꯫ ꯑꯗꯨꯅ ꯑꯩ ꯊꯥꯒꯠꯂꯤ꯫ ꯑꯗꯣ ꯁꯤꯐꯥꯎ ꯌꯧꯅ ꯑꯩꯈꯣꯏꯒꯤ ꯁꯤꯇꯤꯖꯦꯟ ꯑꯃꯅ ꯍꯥꯏꯔꯛꯑꯕꯅꯤꯅ, ꯁꯤ ꯌꯧꯅ ꯍꯥꯏꯔꯛꯑꯕꯅꯦꯕ꯫ ꯁꯤ ꯌꯧꯅ ꯍꯥꯏꯔꯛꯑꯕꯅꯦꯕ꯫ ꯁꯤ ꯌꯧ ꯍꯥꯏꯔꯛꯏꯁꯤ ꯀꯩꯒꯤꯅꯣ? ꯁꯨꯃꯥꯏꯅ ꯁꯨꯝ ꯍꯥꯏꯍꯟꯗꯅ, ꯉꯥꯡꯍꯟꯗꯅ, ꯄꯦꯟꯗꯕ ꯃꯌꯥꯝꯁꯨ ꯂꯥꯎꯔꯐꯥꯎꯗ ꯇꯥꯕꯤꯗ꯭ꯔꯒꯗꯤ, ꯊꯕꯛ ꯇꯧꯗ꯭ꯔꯒꯗꯤ ꯀꯔꯤ ꯀꯥꯟꯅꯔꯨꯗꯒꯦ? ꯑꯗꯨꯅ ꯃꯤꯌꯥꯝꯒꯤ ꯈꯣꯜꯂꯥꯎꯁꯦ ꯏꯁꯣꯔꯒꯤ ꯇꯥꯏꯕꯪ ꯃꯄꯨ ꯈꯣꯜꯂꯥꯎꯅꯤ ꯍꯥꯏꯕꯗꯣ, ꯁꯤꯃꯇꯪ ꯌꯥꯝꯇꯪ ꯈꯪꯕꯤꯌꯨ꯫ ꯑꯃꯨꯛꯇ ꯍꯥꯏꯖꯒꯦ, ꯃꯤꯌꯥꯝ ꯂꯩꯇ꯭ꯔꯗꯤ ꯅꯣꯏ, ꯑꯩꯈꯣꯏ ꯂꯩꯉꯥꯛꯁꯤ ꯂꯩꯔꯝꯃꯣꯏꯀꯣ꯫ ꯃꯤꯌꯥꯝ ꯂꯩꯕꯗꯒꯤ ꯑꯩꯈꯣꯏ ꯂꯩꯉꯥꯛ ꯁꯔꯀꯥꯔ ꯁꯦꯝꯃꯤꯅꯤꯀꯣ꯫ ꯁꯤꯁꯨ ꯑꯃꯨꯛꯇ ꯈꯟꯕꯤꯌꯨ꯫ ꯑꯩ ꯁꯤ ꯍꯥꯏꯔꯒ ꯑꯩ ꯁ꯭ꯋꯥꯏꯗ ꯑꯩ ꯇꯦꯟꯁꯤꯟꯖꯒꯦ꯫